ꯑꯍꯥꯟꯕꯃꯛꯇꯗ ꯏꯁꯣꯔꯕꯨ ꯌꯥꯝꯅ ꯊꯥꯒꯠꯆꯩ ꯃꯔꯝꯗꯤ ꯑꯩꯍꯥꯛꯀꯤ ꯌꯨꯇ꯭ꯌꯨꯕ ꯆꯦꯅꯦꯜ ꯀ꯭ꯔꯣꯁꯀꯤ ꯄꯥꯡꯒꯜ ꯍꯥꯏꯅ ꯃꯤꯡꯊꯣꯟꯖꯕ ꯑꯁꯤꯗ ꯑꯍꯥꯟꯕ ꯃꯦꯁꯦꯖ ꯑꯣꯏꯅ ꯏꯁꯣꯔꯒꯤ ꯋꯥꯄꯥꯎ ꯁꯟꯗꯣꯛꯆꯕꯒꯤ ꯈꯨꯗꯣꯡꯆꯥꯕ ꯄꯤꯕꯤꯔꯦ ꯑꯗꯨꯒ ꯑꯣꯖꯥꯁꯤꯡ ꯏꯆꯤꯜ ꯏꯅꯥꯎꯁꯤꯡ ꯈ꯭ꯋꯥꯏ ꯄꯨꯝꯅꯃꯛꯅꯁꯨ ꯏꯁꯣꯔꯒꯤ ꯋꯥꯍꯩꯁꯤ ꯂꯣꯏꯕ ꯐꯥꯎ ꯇꯥꯕꯤꯌꯨ ꯍꯥꯏꯗꯨꯅ ꯑꯩꯍꯥꯛꯅ ꯅꯣꯛꯆꯔꯤ ꯏꯁꯣꯔꯒꯤ ꯋꯥꯍꯩ ꯇꯥꯃꯤꯟꯅꯁꯤ ꯑꯍꯥꯟꯕ ꯀꯣꯔꯤꯟꯊꯤꯌꯣ ꯄꯟꯗꯨꯞ 15 ꯄꯗ 3 ꯑꯃꯁꯨꯡ 4 ꯑꯁꯤꯗꯒꯤ ꯏꯁꯣꯔꯒꯤ ꯋꯥꯍꯩ ꯇꯥꯃꯤꯟꯅꯁꯤ ꯃꯔꯝꯗꯤ ꯑꯩꯅꯁꯨ ꯐꯪꯖꯔꯕ ꯄꯨꯝꯅꯃꯛꯀꯤ ꯑꯊꯣꯏꯕ ꯑꯗꯨ ꯅꯈꯣꯏꯗ ꯄꯤꯊꯣꯛꯆꯔꯦ ꯍꯥꯏꯕꯗꯤ ꯁꯥꯁꯇ꯭ꯔꯒꯤ ꯃꯇꯨꯡ ꯏꯟꯅ ꯈ꯭ꯔꯤꯁꯇꯅ ꯑꯩꯈꯣꯏꯒꯤ ꯄꯥꯞꯀꯤꯗꯃꯛ ꯁꯤꯕꯤꯔꯦ ꯑꯗꯨꯒ ꯏꯕꯨꯡꯉꯣꯕꯨ ꯐꯨꯝꯈ꯭ꯔꯦ ꯑꯃꯁꯨꯡ ꯁꯥꯁꯇ꯭ꯔꯒꯤ ꯃꯇꯨꯡ ꯏꯟꯅ ꯏꯕꯨꯡꯉꯣꯕꯨ 6ꯅꯤ ꯁꯨꯕ ꯅꯨꯃꯤꯠꯇ ꯍꯤꯡꯒꯠꯄꯤꯔꯦ ꯑꯗꯨꯒ ꯃꯊꯪꯗ ꯑꯅꯤꯁꯨꯕ ꯀꯣꯔꯤꯟꯊꯤꯌꯣ ꯄꯟꯗꯨꯞ 5ꯒꯤ ꯄꯗ 15ꯗꯒꯤ ꯏꯁꯣꯔꯒꯤ ꯋꯥꯍꯩ ꯑꯃꯨꯛ ꯌꯦꯡꯃꯤꯟꯅꯁꯤ ꯑꯗꯨꯒ ꯍꯤꯡꯂꯤꯕꯁꯤꯡꯅ ꯑꯃꯨꯛ ꯃꯊꯟꯇꯒꯤꯗꯃꯛ ꯍꯤꯡꯗꯗꯨꯅ ꯃꯈꯣꯏꯒꯤ ꯃꯍꯨꯠꯇ ꯁꯤꯕꯤꯔꯗꯨꯅ ꯑꯃꯨꯛ ꯍꯤꯡꯒꯠꯈ꯭ꯔꯕ ꯏꯕꯨꯡꯉꯣꯒꯤꯗꯃꯛ ꯍꯤꯡꯅꯅꯕ ꯏꯕꯨꯡꯉꯣꯅ ꯄꯨꯝꯅꯃꯛꯀꯤ ꯃꯍꯨꯠꯇ ꯁꯤꯕꯤꯔꯦ ꯑꯃꯨꯛ ꯍꯟꯅ ꯑꯩꯅ ꯄꯥꯊꯣꯛꯆꯅꯤꯡꯕꯁꯤ ꯃꯈꯣꯏꯒꯤ ꯃꯍꯨꯠꯇ ꯁꯤꯕꯤꯔꯗꯨꯅ ꯑꯃꯨꯛ ꯍꯤꯡꯒꯠꯈ꯭ꯔꯕ ꯏꯕꯨꯡꯉꯣꯒꯤꯗꯃꯛ ꯍꯤꯡꯅꯅꯕ ꯏꯕꯨꯡꯉꯣꯅ ꯄꯨꯝꯅꯃꯛꯀꯤ ꯃꯍꯨꯠꯇ ꯁꯤꯕꯤꯔꯦ ꯄꯥꯊꯣꯛꯇꯨꯅ ꯇꯥꯃꯤꯟꯅꯈ꯭ꯔꯕ ꯁꯥꯁꯇ꯭ꯔꯒꯤ ꯋꯥꯍꯩ ꯑꯁꯤ ꯏꯁꯣꯔꯅ ꯑꯩꯈꯣꯏ ꯃꯌꯥꯝꯕꯨ ꯕꯣꯔ ꯄꯤꯅꯕꯤꯌꯨ ꯑꯣꯏꯁꯅꯨ आमेन प्रार्थना तौसी वांथोई सेंथरबा इपा इबुंगो नाहकी मतिक लैरबा अहिंबा वहायसिंग असे नानायना हादोकजगदोरी नानायबु पांबियु तागदोरिबा खुदिंमक्की दमक्तसु ईश्वरगी पांगल फंगबा याबा अदुगुम्बा वहाय ओइहनबियु हायदुना प्रभु जीसुगी मिंग सोंदुना निजरिबनी आमेन होजिक अयहाकना पाथोखरबा ईश्वरगी वहाय असिना ताकपिरी मदुदी जीसुना अैखोयगी पापकीदमक सिबिखरे अदुगा 6नी सुबदा हिंगतपिखरे अदुगा चंगना सर्ग काखि हायबसि अैखोयना यामना सेंगना खंगी अदुगा अमुक मखाताना पाथोकचखिबा मागी वहाय अदुना अमुक ताकपिरी मदुदी हिंगतखरबा जीसुगीदमक हिंगु हायना जीसुना अैगीदमक सिबिखरे हायबसि अैखोय अयामना खंगी तोयगुमसुम मी खरा खक्तना खंगी मदुदी अैगीदमक सिबिरदुना अमुक हिंगतखरबा जीसुगीदमक हिंगदबनी हायबसिदी मरम असिना ngasiगी numit asida जीसुगीदमक सिबा अमसुंग जीसुगीदमक हिंबा हारिबा वफमसिदा वहाय खजितंग फोंदोकजगे मरुओइना जीसुगीदमक हिंबा हारिबा थीमसिदा ईश्वरगी वहाय खरा हानबोइना फोंदोकजगे तामिनसी अैखोय पुनमना खंगी मदुदी जीसुबु फाबा अहिंगदुदा मागी येक्नबसिंग अदुना जीसुबु अहिंग अदुमक्तदा करमना वायनबा अदुगा मथंग नुमित नोंग हेक ngalगा अमुक जीसुबु निंगथौ हेराउना अमसुंग निंगथौ पिलाटना करमबा मवंगदा वायनखिबा हायबदुसु अैखोय पुनमना खंग अदुना प्रभुना नंगखिबा इकायबा महाना नंगखिबा अवाबा मराल थैजिनबदा खुमखिदबा चैफम 38 लक फुदुना मागी हक्चांगदु येंगहैदबा फिबमदा ओइखिबदो अैखोयना सेंगना खंगी अदुगा अमुक लुमलबा क्रॉस पुहंदुना लुकंगी मफम कौबा कलबारी हायना खंगनबा मफम अदु यौनबा चटपदा ngamद्रदुना कुरिनीगी सिमोनबु प्रभुगी क्रॉस अदु पुहनखिबनी मफम अदु यौरबा मतमदा जीसुबु मखुत मखोंगदा योपी थाजिनबिरी अदुगा मकोकता तिंखंगी लुहुप उपसिनबिदुना क्रॉस मथक्ता थांगतपिखि हायबसे अैखोय पुनमकना सेंगना खंगी अदुगा महागी कोकथक्ता नाजरेतकी जीसु जिहुदी सिंगी निंगथौ हायना इरदुना थेचिनबिखिबनी अदुना क्रॉस मथक्तगी हायरंबा वहायसिंगी मरक्तगी मरुओइना जीसुना ngakpibagi wafam aduda yengminasi
ꯑꯁꯨꯝꯅ ꯃꯍꯥꯛꯅ ꯃꯊꯋꯥꯏ ꯊꯥꯔꯝꯗꯥꯏꯒꯤ ꯃꯇꯝꯁꯤꯗ ꯍꯥꯏꯔꯛꯏ, ꯍꯦ ꯏꯄꯥ, ꯃꯈꯣꯏꯕꯨ ꯀꯣꯛꯄꯤꯌꯨ, ꯃꯔꯝꯗꯤ ꯃꯈꯣꯏꯅ ꯀꯔꯤ ꯇꯧꯔꯤꯕ ꯃꯈꯣꯏꯅ ꯈꯪꯖꯗꯦ꯫ ꯖꯤꯁꯨꯅ ꯍꯥꯏꯔꯤꯕ ꯋꯥꯍꯩ ꯑꯁꯤꯗ ꯑꯃꯨꯛꯇꯪ ꯃꯨꯟꯅ ꯈꯟꯊꯗꯨꯅ ꯌꯦꯡꯃꯤꯟꯅꯁꯤ ꯏꯆꯤꯜ ꯏꯅꯥꯎꯁꯤꯡ꯫ ꯑꯩꯈꯣꯏꯗꯤ ꯀꯅꯥꯒꯨꯝꯕ ꯑꯃꯒꯤ ꯋꯥꯍꯩ ꯑꯃ ꯑꯅꯤ ꯐꯥꯎꯕ ꯈꯥꯡꯕ ꯉꯝꯗꯦ, ꯉꯥꯛꯄꯤꯕ ꯉꯝꯗꯦ꯫ ꯑꯗꯨꯅ ꯑꯩꯈꯣꯏꯒꯤ ꯄꯨꯛꯅꯤꯡ ꯋꯥꯈꯜꯁꯤꯅ ꯍꯣꯡꯗꯣꯛꯀꯗꯧꯕ ꯌꯥꯝꯅ ꯂꯩꯔꯤ ꯍꯥꯏꯕꯁꯦ ꯈꯪꯃꯤꯟꯅꯁꯤ꯫ ꯖꯤꯁꯨꯅ ꯍꯥꯏꯔꯤꯕ ꯋꯥꯐꯝꯁꯤꯗꯤ ꯃꯍꯥꯛꯀꯤ ꯍꯛꯆꯥꯡꯅ ꯃꯆꯦꯠ ꯀꯌꯥ ꯊꯣꯛꯅ ꯀꯥꯏꯔꯛꯂꯕ ꯃꯇꯝꯗ, ꯃꯍꯥꯛꯀꯤ ꯊꯋꯥꯏ ꯊꯥꯔꯝꯗꯥꯏꯒꯤ ꯃꯇꯝꯗ ꯃꯁꯤꯒꯤ ꯋꯥꯐꯝ ꯑꯁꯦ ꯍꯥꯏꯕꯤꯔꯝꯕꯅꯤ꯫ ꯃꯍꯥꯛꯀꯤ ꯋꯥꯐꯝꯁꯤ ꯑꯩꯈꯣꯏ ꯑꯌꯥꯝꯕꯅ ꯇꯥꯕ ꯃꯇꯝꯗꯗꯤ ꯄꯨꯛꯅꯤꯡ ꯁꯣꯛꯏ, ꯅꯤꯡꯉꯝꯗꯕꯁꯨ ꯄꯣꯛꯏ꯫ ꯑꯗꯨꯕꯨ ꯏꯁꯥꯅ ꯏꯁꯥꯗ ꯍꯪꯕ ꯌꯥꯕꯗꯤ, ꯑꯩꯈꯣꯏꯅꯗꯤ ꯑꯁꯤꯒꯨꯝꯅ ꯇꯧꯔꯤꯕ꯭ꯔꯥ ꯍꯥꯏꯕꯁꯤꯅꯤ, ꯅꯠꯇ꯭ꯔꯒ ꯑꯁꯤꯒꯨꯝꯅ ꯑꯩꯈꯣꯏꯅ ꯈꯟꯕ ꯉꯝꯂꯤꯕ꯭ꯔꯥ ꯍꯥꯏꯕꯁꯤꯅꯤ꯫ ꯑꯩꯈꯣꯏꯅ ꯉꯥꯛꯄꯤꯕ ꯉꯝꯗꯕꯗꯨ ꯀꯅꯥ ꯀꯅꯥꯅꯣ ꯑꯃꯨꯛꯇꯪ ꯃꯨꯟꯅ ꯌꯦꯡꯃꯤꯟꯅꯁꯤ꯫ ꯃꯈꯣꯏ ꯑꯗꯨꯗꯤ ꯑꯩꯒꯤ ꯍꯥꯏꯖꯕꯗ ꯇꯥꯕꯤꯗꯕ, ꯑꯩꯒꯤꯗꯃꯛ ꯄꯥꯡꯕꯤꯗꯕ, ꯑꯩꯒꯤ ꯐꯠꯇꯅꯕ ꯑꯃꯗꯤ ꯑꯩꯒꯤ ꯃꯥꯌꯣꯛꯇ ꯋꯥ ꯉꯥꯡꯕꯁꯤꯡꯗꯨ ꯅꯠꯇ꯭ꯔꯥ? ꯃꯁꯤꯒꯤ ꯃꯔꯝꯗꯤ ꯑꯇꯩ ꯀꯔꯤꯒꯤꯁꯨ ꯅꯠꯇꯦ, ꯑꯩꯈꯣꯏꯅ ꯏꯁꯣꯔꯒꯤ ꯋꯥꯍꯩꯗꯤ ꯈꯪꯕ, ꯑꯗꯨꯕꯨ ꯏꯁꯣꯔꯒꯗꯤ ꯃꯔꯤ ꯂꯩꯅꯗꯕ, ꯁꯝꯅꯗꯕꯒꯤꯅꯤ꯫ ꯖꯤꯁꯨꯕꯨ ꯃꯍꯥꯛꯀꯤ ꯑꯣꯏꯅ ꯂꯧꯁꯤꯟꯗꯕꯒꯤꯅꯤ꯫ ꯑꯩꯈꯣꯏꯅ ꯐꯪꯂꯤꯕꯁꯤ ꯀꯔꯤꯅꯣ ꯍꯥꯏꯕꯁꯤ ꯁꯦꯡꯅ ꯈꯪꯂꯒꯗꯤ ꯃꯤꯕꯨ ꯉꯥꯛꯄꯤꯕ, ꯅꯨꯡꯁꯤꯕ ꯃꯁꯤ ꯌꯥꯝꯅ ꯂꯥꯏꯒꯗꯧꯕꯅꯤ꯫ ꯃꯔꯝꯗꯤ ꯑꯩꯈꯣꯏꯗ ꯂꯦꯝ ꯄꯥꯅ ꯄꯥꯊꯅ ꯂꯩꯕꯗꯨꯅꯤ ꯃꯤꯉꯣꯟꯗ ꯑꯩꯈꯣꯏꯅ ꯂꯥꯏꯅ ꯄꯤꯊꯣꯛꯄꯗꯨ꯫ ꯑꯩꯈꯣꯏꯗ ꯂꯩꯇꯕꯗꯨꯗꯤ ꯃꯤꯉꯣꯟꯗ ꯀꯔꯝꯅ ꯄꯤꯊꯣꯛꯀꯅꯤ? ꯃꯔꯝ ꯑꯁꯤꯅ ꯑꯩꯈꯣꯏ ꯏꯁꯣꯔꯒꯤ ꯋꯥꯍꯩ ꯑꯃꯁꯨꯡ ꯊꯋꯥꯏꯅ ꯊꯟꯕ ꯇꯥꯏ, ꯅꯠꯇ꯭ꯔꯕꯗꯤ ꯖꯤꯁꯨꯒꯤꯗꯃꯛ ꯍꯤꯡꯕ ꯍꯥꯏꯕꯁꯦ ꯑꯣꯏꯊꯣꯛꯇꯕꯅꯤ꯫ ꯑꯗꯨꯅ ꯑꯍꯥꯟꯕ ꯖꯣꯍꯥꯟꯗ ꯍꯥꯏꯔꯤ, ꯑꯩꯈꯣꯏꯅ ꯏꯁꯣꯔꯕꯨ ꯅꯨꯡꯁꯤꯔꯦ ꯍꯥꯏꯕ ꯅꯠꯇꯦ, ꯑꯗꯨꯕꯨ ꯏꯁꯣꯔꯅ ꯑꯩꯈꯣꯏꯕꯨ ꯅꯨꯡꯁꯤꯕꯤꯔꯗꯨꯅ ꯏꯕꯨꯡꯉꯣꯒꯤ ꯃꯆꯥꯅꯤꯄꯥ ꯑꯗꯨꯕꯨ ꯑꯩꯈꯣꯏꯒꯤ ꯄꯥꯞꯀꯤꯗꯃꯛ ꯁꯦꯝꯒꯠꯄꯤꯅꯅꯕ ꯑꯣꯏꯅ ꯊꯥꯕꯤꯔꯦ ꯍꯥꯏꯅ ꯍꯥꯏꯔꯤ꯫ ꯑꯩꯈꯣꯏꯒꯤ ꯑꯔꯥꯟꯕ ꯋꯥꯈꯜ ꯑꯃꯗꯤ ꯑꯩꯈꯣꯏꯒꯤ ꯁꯤꯡꯂꯨꯞ ꯑꯃꯁꯨꯡ ꯏꯁꯣꯔꯕꯨ ꯅꯨꯡꯁꯤꯕ꯭ꯔꯥ ꯍꯥꯏꯅ ꯀꯅꯥꯒꯨꯝꯕ ꯑꯃꯅ ꯍꯪꯂꯗꯤ ꯌꯥꯝꯅ ꯂꯥꯏꯅ ꯅꯨꯡꯁꯤ ꯍꯥꯏꯅ ꯈꯨꯝꯒꯅꯤ꯫ ꯑꯗꯨꯕꯨ ꯑꯩꯈꯣꯏꯅ ꯈꯪꯒꯗꯧꯕꯗꯤ ꯅꯨꯡꯁꯤꯕ ꯍꯥꯏꯕꯁꯤꯗꯤ ꯐꯤꯂꯤꯡ ꯑꯗꯨ ꯅꯠꯇꯦ꯫ ꯅꯨꯡꯁꯤꯕꯗꯤ ꯑꯦꯐꯣꯔꯠ ꯇꯧꯕ ꯉꯝꯕ, ꯂꯚ ꯏꯁ ꯑꯦꯐꯣꯔꯠ ꯍꯥꯏꯅ ꯍꯥꯏ꯫ ꯃꯗꯨꯗꯤ ꯑꯩꯈꯣꯏꯅ ꯋꯥꯍꯩꯅ ꯑꯃꯁꯨꯡ ꯂꯩꯅ ꯅꯨꯡꯁꯤꯒꯅꯨꯁꯤ, ꯑꯗꯨꯕꯨ ꯊꯕꯛꯅ ꯑꯃꯁꯨꯡ ꯑꯆꯨꯝꯕꯗ ꯅꯨꯡꯁꯤꯁꯤ ꯍꯥꯏꯕꯅꯤ꯫ ꯑꯍꯥꯟꯕ ꯀꯣꯔꯤꯟꯊꯤꯌꯣꯗ ꯑꯁꯨꯝꯅ ꯍꯥꯏꯔꯤ, ꯅꯨꯡꯁꯤꯕꯅ ꯉꯥꯛꯄꯤꯕ ꯉꯝꯃꯤ, ꯅꯨꯡꯁꯤꯕꯅ ꯐꯠꯇꯕꯗ ꯁꯤꯡꯊꯥꯅꯗꯦ, ꯅꯨꯡꯁꯤꯕꯅ ꯑꯀꯤꯕ ꯂꯩꯇꯦ, ꯅꯨꯡꯁꯤꯕꯗ ꯑꯁꯥꯎꯕ ꯂꯩꯇꯦ꯫ ꯑꯩꯈꯣꯏꯅ ꯏꯆꯤꯜ ꯏꯅꯥꯎꯁꯤꯡꯒꯤ ꯋꯥꯍꯩ ꯈꯖꯤꯛꯇꯗ ꯑꯁꯥꯎꯕ, ꯋꯥꯔꯧꯕꯅꯆꯤꯡꯕ ꯑꯣꯏꯔꯕꯗꯤ ꯑꯩꯈꯣꯏꯅ ꯖꯤꯁꯨꯕꯨ ꯊꯥꯖꯗ꯭ꯔꯤ, ꯖꯤꯁꯨꯕꯨ ꯊꯃꯣꯏꯗ ꯂꯧꯁꯤꯟꯗ꯭ꯔꯤ ꯍꯥꯏꯕ ꯌꯥꯏ꯫ ꯃꯤꯑꯣꯏꯕꯅꯤ, ꯁꯥꯎꯗꯕ ꯉꯝꯗꯦ, ꯑꯗꯨꯕꯨ ꯑꯃꯝꯕꯒꯤ ꯄꯨꯛꯅꯤꯡꯒ ꯂꯣꯏꯅꯅ ꯍꯤꯡꯒꯅꯨ ꯍꯥꯏꯕꯅꯤ꯫ ꯃꯔꯝ ꯑꯁꯤꯅ ꯅꯨꯡꯁꯤꯕ ꯉꯝꯗ꯭ꯔꯕꯗꯤ ꯅꯨꯡꯁꯤꯕ ꯉꯝꯅꯅꯕ ꯏꯁꯣꯔꯗ ꯍꯥꯏꯖꯕ ꯇꯥꯏ꯫ ꯃꯗꯨ ꯀ꯭ꯔꯣꯁ ꯃꯊꯛꯇ ꯂꯩꯔꯤꯕ ꯖꯤꯁꯨꯒꯤ ꯄꯨꯟꯁꯤꯗꯒꯤ ꯑꯩꯈꯣꯏꯅ ꯇꯝꯖꯒꯗꯧꯕꯅꯤ꯫ ꯑꯁꯨꯝꯅ ꯄ꯭ꯔꯚꯨ ꯖꯤꯁꯨꯅ ꯃꯍꯥꯛꯀꯤ ꯑꯊꯣꯏꯕ ꯅꯨꯡꯁꯤꯕꯗꯨ ꯀ꯭ꯔꯣꯁ ꯃꯊꯛꯇ ꯎꯠꯄꯤꯔꯝꯂꯒ ꯃꯊ꯭ꯋꯥꯏ ꯊꯥꯈꯤ꯫ ꯄ꯭ꯔꯚꯨꯅ ꯑꯩꯕꯨ ꯀꯟꯕꯤꯅꯕꯒꯤꯗꯃꯛ ꯀ꯭ꯔꯣꯁ ꯑꯗꯨꯗ ꯃꯁꯥꯅ ꯌꯥꯖꯗꯨꯅ ꯊꯥꯡꯒꯠꯈꯤꯕꯅꯤ꯫ ꯑꯩꯕꯨ ꯑꯃꯨꯛ ꯍꯟꯅ ꯐꯪꯅꯕꯒꯤꯗꯃꯛꯇ ꯃꯍꯥꯛꯅ ꯅꯪꯈꯤꯕ ꯏꯀꯥꯏꯕ, ꯃꯍꯥꯛꯅ ꯊꯦꯡꯅꯈꯤꯕ ꯑꯋꯥꯕ ꯆꯩꯅꯥꯁꯤꯡ, ꯑꯗꯨꯒ ꯃꯍꯥꯛꯅ ꯑꯩꯒꯤꯗꯃꯛ ꯀꯔꯤ ꯀꯔꯤ ꯊꯦꯡꯅꯈꯤꯕꯅꯣ ꯍꯥꯏꯕꯁꯤ ꯁꯦꯡꯅ ꯈꯪꯂꯕꯗꯤ, ꯑꯗꯨꯒ ꯃꯁꯤꯗ ꯃꯍꯥꯛꯅ ꯐꯣꯡꯗꯣꯛꯂꯤꯕ ꯏꯁꯣꯔꯒꯤ ꯅꯨꯡꯁꯤꯕꯁꯤ ꯁꯦꯡꯅ ꯈꯪꯈ꯭ꯔꯕ ꯃꯤꯑꯣꯏ ꯑꯗꯨꯇꯒꯤ ꯄꯨꯟꯁꯤꯗꯒꯤ ꯊꯋꯥꯏꯒꯤ ꯃꯍꯩꯗꯣ ꯑꯩꯈꯣꯏꯅ ꯎꯕ ꯐꯪꯒꯅꯤ꯫ ꯑꯩꯅ ꯇꯧꯔꯤꯕ ꯊꯕꯛ ꯈꯨꯗꯤꯡꯁꯦ ꯖꯤꯁꯨꯒꯤ ꯃꯇꯤꯛ ꯃꯉꯥꯜꯒꯤꯔꯥ ꯍꯥꯏꯅ ꯁꯣꯏꯗꯅ ꯈꯟꯊꯒꯅꯤ꯫ ꯑꯗꯨꯅ ꯀꯔꯤꯒꯨꯝꯕ ꯅꯍꯥꯛꯅ ꯖꯤꯁꯨꯅ ꯑꯩꯒꯤꯗꯃꯛ ꯁꯤꯕꯤꯔꯦ, ꯑꯗꯨꯕꯨ ꯑꯩꯗꯤ ꯃꯥꯒꯤꯗꯃꯛ ꯍꯤꯡꯕ ꯉꯝꯗꯦ ꯍꯥꯏꯕ ꯈꯪꯂꯕꯗꯤ
ꯅꯍꯥꯛꯀꯤ ꯊꯥꯖꯕꯗꯨ ꯃꯤꯅꯝꯕꯅꯤ ꯑꯃꯁꯨꯡ ꯀꯥꯟꯅꯗꯕ ꯊꯥꯖꯕꯅꯤ ꯕꯥꯏꯕꯜꯅ ꯍꯥꯏꯔꯤ ꯃꯤꯅꯝꯕ ꯑꯃꯁꯨꯡ ꯆꯤꯟꯊꯤꯕ ꯄꯨꯝꯅꯃꯛꯀꯤ ꯃꯄꯨꯗꯤ ꯁꯩꯇꯥꯟꯅꯤ ꯍꯥꯏꯅ ꯉꯁꯤꯒꯤ ꯈ꯭ꯔꯤꯁꯇꯥꯟ ꯑꯌꯥꯝꯕꯅ ꯂꯦꯜꯂꯤꯕ ꯃꯤꯅꯝꯕꯒꯤ ꯄꯨꯟꯁꯤ ꯃꯔꯦꯜꯗꯨ ꯈꯔ ꯌꯦꯡꯃꯤꯟꯅꯁꯤ ꯑꯩꯈꯣꯏꯅ ꯃꯣꯕꯥꯏꯜꯗ ꯃꯇꯝ ꯃꯥꯡꯍꯟꯕ ꯃꯑꯣꯡꯗꯨ ꯈꯟꯊꯕꯤꯌꯨ ꯑꯗꯨꯕꯨ ꯇꯥꯏꯕꯪꯄꯥꯟꯒꯤ ꯑꯣꯏꯅ ꯌꯥꯝꯅ ꯋꯥꯔꯕ ꯂꯨꯔꯕ ꯃꯇꯝ ꯑꯃꯁꯨꯡ ꯍꯧꯖꯤꯛ ꯍꯧꯖꯤꯛ ꯑꯣꯏꯔꯤꯕ ꯂꯣꯛꯗꯥꯎꯟꯒꯤ ꯃꯇꯝꯁꯤꯗ ꯑꯩꯈꯣꯏꯅ ꯀꯗꯥꯏ ꯐꯥꯎꯕ ꯏꯁꯣꯔꯗ ꯅꯛꯁꯤꯜꯂꯤ ꯑꯩꯈꯣꯏ ꯄꯥꯞꯇꯒꯤ ꯄꯨꯛꯅꯤꯡ ꯍꯣꯡꯕꯒꯤ ꯃꯇꯝꯅꯤ ꯍꯥꯏꯕꯁꯤ ꯑꯩꯈꯣꯏ ꯏꯁꯥꯅ ꯈꯪꯖꯔꯤꯕ꯭ꯔꯥ ꯑꯩꯈꯣꯏꯅ ꯏꯁꯣꯔꯒꯤ ꯃꯤꯡꯗꯗꯤ ꯇꯤꯟꯅꯔꯤ ꯑꯗꯨꯕꯨ ꯋꯥꯔꯤꯗꯤ ꯃꯤꯒꯤ ꯋꯥꯔꯤꯗ ꯃꯇꯝ ꯃꯥꯡꯍꯜꯂꯤꯕ꯭ꯔꯥ ꯇꯥꯏꯕꯪꯄꯥꯟꯒꯤ ꯑꯔꯪ ꯑꯔꯥꯛꯀꯤ ꯍꯦꯟꯗꯥꯟꯅꯕꯒꯤ ꯃꯤꯅꯝꯕ ꯅꯥꯄꯜꯒꯤ ꯀꯥꯟꯅꯗꯕ ꯋꯥꯔꯤ ꯉꯥꯛꯇꯗ ꯅꯨꯡꯉꯥꯏꯅꯕ ꯊꯤꯔꯤꯕ꯭ꯔꯥ ꯏꯁꯣꯔꯅ ꯄꯤꯕꯤꯕ ꯄꯨꯟꯁꯤ ꯏꯁꯣꯔꯅ ꯄꯤꯕꯤꯕ ꯃꯇꯝꯁꯤ ꯃꯥꯒꯤꯗꯃꯛ ꯑꯩꯈꯣই ꯁꯤꯖꯤꯟꯅꯔꯤꯕ꯭ꯔꯥ ꯃꯁꯤ ꯑꯩꯈꯣই ꯈꯟꯊꯃꯤꯟꯅꯁꯤ ꯑꯩꯈꯣꯏꯒꯤ ꯂꯩꯇꯣꯟꯅ ꯃꯤꯅꯝꯕ ꯑꯗꯨꯒ ꯂꯤꯟ ꯈꯥꯔꯧꯒꯤ ꯍꯨꯅ ꯆꯤꯟꯕꯥꯟ ꯃꯈꯥꯗ ꯂꯩ ꯍꯥꯏꯕꯗꯨ ꯑꯩꯈꯣই ꯉꯁꯤꯁꯨ ꯑꯣꯏꯔꯤꯕ꯭ꯔꯥ ꯈꯟꯊꯃꯤꯟꯅꯔꯁꯤ ꯏꯆꯤꯜ ꯏꯅꯥꯎꯁꯤꯡ ꯃꯤꯅꯝꯕ ꯍꯩꯕ ꯁꯩꯇꯥꯟꯅꯗꯤ ꯃꯗꯨ ꯀꯔꯤꯁꯨ ꯀꯥꯏꯗꯦ ꯍꯥꯏꯅ ꯄꯨꯛꯅꯤꯡꯗ ꯐꯥꯎꯍꯜꯂꯤ ꯃꯔꯝꯗꯤ ꯃꯤ ꯃꯌꯥꯝꯁꯨ ꯉꯥꯡꯅꯔꯤ ꯃꯤ ꯃꯌꯥꯝꯁꯨ ꯇꯧꯅꯔꯤ ꯆꯠꯅꯔꯤ ꯍꯥꯏꯅ ꯈꯟꯊꯍꯜꯂꯤ ꯃꯁꯤꯅꯤ ꯉꯁꯤꯒꯤ ꯑꯌꯥꯝꯕ ꯊꯥꯖꯕꯁꯤꯡꯒꯤ ꯊꯋꯥꯏꯒꯤ ꯐꯤꯕꯝ ꯑꯁꯤ ꯖꯤꯁꯨꯒꯤꯗꯃꯛ ꯍꯤꯡꯕ ꯄꯨꯟꯁꯤꯒꯤ ꯃꯇꯥꯡꯗ ꯕꯥꯏꯕꯜꯗꯒꯤ ꯋꯥꯔꯤ ꯑꯃꯇꯪ ꯌꯦꯡꯃꯤꯟꯅꯁꯤ ꯖꯤꯁꯨꯅ ꯑꯍꯥꯟꯕ ꯈꯪꯗꯣꯛꯄ ꯁꯦꯕꯣꯛꯁꯤꯡꯒꯤ ꯃꯔꯛꯇ ꯄꯤꯇꯔ ꯌꯥꯎꯔꯤꯕꯅꯤ ꯄꯤꯇꯔꯕꯨ ꯑꯉꯛꯄ ꯃꯑꯣꯡꯗ ꯉꯥ ꯐꯥꯍꯟꯈꯤꯕ ꯑꯩꯈꯣꯏꯅ ꯎꯏ ꯏꯁꯤꯡ ꯃꯊꯛꯇ ꯃꯥꯕꯨ ꯆꯠꯍꯟꯈꯤ ꯃꯍꯥꯛꯀꯤ ꯃꯊꯛꯇ ꯁꯤꯡꯂꯨꯞ ꯂꯤꯡꯈꯠꯀꯅꯤ ꯍꯥꯏꯈꯤ ꯑꯁꯨꯝꯅ ꯄꯤꯇꯔꯗ ꯖꯤꯁꯨꯅ ꯃꯍꯥꯛꯀꯤ ꯃꯇꯤꯛ ꯐꯣꯡꯗꯣꯛꯄ ꯎꯕ ꯐꯪꯏ ꯖꯤꯁꯨꯅ ꯁꯤꯒꯗꯕ ꯅꯛꯁꯤꯜꯂꯛꯂꯕ ꯃꯇꯝꯗ ꯅꯣꯡꯃ ꯆꯤꯡ ꯑꯃꯗ ꯃꯧꯁꯤ ꯑꯦꯂꯥꯏꯖꯥ ꯑꯃꯗꯤ ꯖꯤꯁꯨꯒ ꯎꯅꯗꯨꯅ ꯋꯥꯔꯤ ꯁꯥꯟꯅꯕꯗꯨ ꯑꯩꯈꯣꯏꯅ ꯎꯕ ꯐꯪꯏ ꯃꯗꯨꯗ ꯃꯧꯁꯤ ꯑꯃꯁꯨꯡ ꯑꯦꯂꯥꯏꯖꯥꯅ ꯖꯤꯁꯨꯅ ꯁꯤꯒꯗꯕ ꯑꯗꯨꯒꯤ ꯃꯇꯥꯡꯗ ꯋꯥꯔꯤ ꯁꯥꯟꯅꯔꯝꯃꯤ ꯃꯔꯝꯗꯤ ꯖꯤꯁꯨꯅ ꯇꯥꯏꯕꯪꯄꯥꯟꯗ ꯍꯛꯆꯥꯡ ꯑꯣꯏꯅ ꯍꯤꯡꯂꯤꯕꯒꯤ ꯃꯔꯝꯅ ꯃꯍꯥꯛꯄꯨ ꯊꯧꯒꯠꯄ ꯑꯣꯏꯅ ꯃꯧꯁꯤ ꯑꯃꯁꯨꯡ ꯑꯦꯂꯥꯏꯖꯥ ꯀꯨꯝꯊꯔꯛꯈꯤꯕꯅꯤ ꯆꯤꯡ ꯑꯗꯨꯗꯒꯤ ꯖꯤꯁꯨꯅ ꯍꯦꯛ ꯀꯨꯝꯊꯔꯛꯂꯕ ꯃꯇꯨꯡꯗꯗꯤ ꯃꯍꯥꯛꯅ ꯌꯥꯝꯅ ꯑꯋꯥ ꯈꯥꯡꯕꯒ ꯂꯣꯏꯅꯅ ꯁꯤꯒꯗꯕꯒꯤ ꯋꯥ ꯑꯗꯨ ꯐꯣꯡꯗꯣꯛꯄ ꯍꯧꯔꯛꯏ ꯃꯗꯨ ꯇꯥꯕꯗ ꯄꯤꯇꯔꯅ ꯖꯤꯁꯨꯕꯨ ꯇꯣꯉꯥꯟꯅ ꯄꯨꯊꯣꯛꯇꯨꯅ ꯍꯥꯏꯕ ꯍꯧꯔꯛꯏ ꯃꯗꯨ ꯏꯕꯨꯡꯉꯣꯗꯒꯤ ꯏꯁꯣꯔꯅ ꯊꯥꯞꯅ ꯊꯝꯕꯤꯁꯅꯨ ꯏꯕꯨꯡꯉꯣꯗ ꯑꯣꯏꯊꯣꯛꯇꯕ ꯑꯣꯏꯁꯅꯨ ꯍꯥꯏꯅ ꯍꯥꯏꯈꯤ ꯑꯩꯈꯣꯏꯒꯤ ꯏꯔꯛꯇꯒꯤ ꯀꯅꯥꯒꯨꯝꯕ ꯏꯆꯤꯜ ꯏꯅꯥꯎ ꯑꯃꯒꯤ ꯃꯊꯛꯇ ꯑꯁꯨꯝꯅ ꯑꯋꯥꯕ ꯅꯪꯒꯅꯤ ꯁꯤꯒꯅꯤ ꯍꯥꯏꯕꯁꯤ ꯃꯥꯡꯖꯧꯅꯅ ꯈꯪꯗꯕꯗꯤ ꯑꯗꯨꯒꯨꯝꯕ ꯏꯆꯤꯜ ꯏꯅꯥꯎ ꯑꯗꯨꯒꯤꯗꯃꯛ ꯀꯅꯥꯒꯨꯝꯕ ꯑꯇꯣꯞꯄ ꯑꯃꯅ ꯃꯗꯨ ꯅꯉꯣꯟꯗ ꯊꯣꯛꯇꯕ ꯑꯣꯏꯁꯅꯨ ꯍꯥꯏꯅ ꯍꯥꯏꯔꯕꯗꯤ ꯌꯥꯝꯅ ꯅꯨꯡꯁꯤꯅꯤꯡꯉꯥꯏꯅꯤ ꯑꯩꯒꯤꯗꯃꯛ ꯈꯟꯕꯤꯕ ꯃꯤꯅꯤꯀꯣ ꯍꯥꯏꯕꯁꯤ ꯈꯜꯂꯦ ꯍꯥꯏꯔꯒ ꯃꯥꯕꯨ ꯌꯥꯝꯅ ꯅꯨꯡꯁꯤꯒꯅꯤ ꯑꯗꯨꯕꯨ ꯖꯤꯁꯨꯒꯤ ꯄꯨꯛꯅꯤꯡꯗꯗꯤ ꯑꯗꯨꯒꯨꯝꯅ ꯈꯟꯈꯤꯗꯦ ꯃꯍꯥꯛꯅꯗꯤ ꯄꯤꯇꯔꯗ ꯆꯠꯈ꯭ꯔꯣ ꯁꯩꯇꯥꯟ ꯍꯥꯏꯅ ꯆꯩꯈꯤꯕꯅꯤ ꯈꯟꯗꯨꯅ ꯌꯦꯡꯕꯤꯌꯨ ꯑꯩꯈꯣꯏꯗ ꯄꯥꯁꯇꯣꯔꯅ ꯅꯠꯇ꯭ꯔꯒ ꯁꯤꯡꯂꯨꯞꯀꯤ ꯂꯨꯆꯤꯡꯕ ꯑꯣꯖꯥꯁꯤꯡꯅ ꯑꯁꯨꯝ ꯍꯥꯏꯅ ꯆꯩꯔꯛꯂꯕꯗꯤ ꯀꯔꯤ ꯈꯟꯒꯅꯤ ꯑꯩꯈꯣꯏꯒꯤ ꯄꯨꯛꯅꯤꯡꯗ ꯀꯔꯤ ꯐꯥꯎꯒꯅꯤ ꯃꯗꯨꯗ ꯐꯥꯎꯒꯗꯕꯁꯤꯡꯗꯣ ꯑꯩ ꯈꯔ ꯍꯥꯏꯖꯒꯦ ꯑꯍꯥꯟꯕꯗꯗꯤ ꯈꯨꯗꯛꯇ ꯅꯪꯁꯨꯅꯤ ꯍꯥꯏꯅ ꯈꯨꯝꯃꯛꯄ ꯌꯥꯕꯅꯤ ꯅꯠꯇ꯭ꯔꯒ ꯑꯅꯤꯁꯨꯕꯗ ꯈꯨꯃꯝꯗꯕꯤꯗ ꯁꯤꯡꯂꯨꯞ ꯊꯥꯗꯣꯛꯇꯨꯅ ꯆꯠꯈꯤꯕ ꯅꯠꯇ꯭ꯔꯒ ꯕꯦꯛꯁ꯭ꯂꯥꯏꯠ ꯑꯣꯏꯈꯤꯕꯁꯨ ꯑꯌꯥꯕꯅꯤ ꯑꯍꯨꯝꯁꯨꯕꯗꯗꯤ ꯌꯥꯝꯅ ꯅꯣꯜꯂꯨꯛꯄ ꯁꯥꯔꯒ ꯀꯔꯤꯁꯨ ꯈꯨꯝꯗꯕꯤꯗ ꯅꯪꯅ ꯍꯦꯟꯅ ꯑꯩꯉꯣꯟꯗꯒꯤ ꯑꯆꯧꯕ ꯁꯩꯇꯥꯟꯅꯤ ꯍꯥꯏꯅ ꯃꯄꯨꯛꯅꯤꯡꯗ ꯈꯟꯕ ꯌꯥꯕꯅꯤ ꯑꯗꯨꯕꯨ ꯄꯤꯇꯔꯗꯗꯤ ꯑꯁꯤꯒꯨꯝꯕ ꯃꯈꯜꯒꯤ ꯄꯨꯛꯅꯤꯡ ꯑꯃꯠꯇ ꯆꯦꯜꯂꯝꯗꯦ ꯃꯁꯤ ꯑꯩꯈꯣꯏꯅ ꯀꯗꯥꯏꯗ ꯈꯪꯒꯦ ꯍꯥꯏꯔꯒꯗꯤ ꯑꯃꯨꯛ ꯕꯥꯏꯕꯜꯒꯤ ꯋꯥꯔꯤ ꯑꯁꯤꯗ ꯑꯃꯨꯛ ꯌꯦꯡꯁꯤ ꯖꯤꯁꯨꯒꯤ ꯊꯧꯒꯜꯁꯤꯗ ꯃꯍꯥꯛꯅ ꯅꯣꯡꯃ ꯃꯤ 5,000ꯕꯨ ꯄꯤꯖꯗꯨꯅ ꯃꯄꯨꯛ ꯊꯜꯍꯟꯈꯤ ꯃꯤꯌꯥꯝ ꯑꯗꯨꯅ ꯃꯍꯥꯛꯄꯨ ꯊꯤꯗꯨꯅ ꯃꯍꯥꯛꯀꯤ ꯃꯇꯨꯡꯗ ꯑꯃꯨꯛ ꯂꯥꯛꯏ ꯃꯗꯨꯗ ꯖꯤꯁꯨꯅ ꯍꯥꯏꯈꯤ ꯅꯈꯣꯏꯅ ꯃꯁꯤꯒꯤ ꯆꯥꯅꯅꯕ ꯆꯤꯟꯖꯥꯛꯀꯤꯗꯃꯛ ꯈꯜꯂꯒ ꯂꯥꯛꯀꯅꯨ ꯑꯗꯨꯕꯨ ꯑꯩꯒꯤ ꯆꯤꯟꯗꯒꯤ ꯊꯣꯛꯄ ꯋꯥꯍꯩ ꯑꯁꯤꯒꯤꯗꯃꯛ ꯂꯥꯛꯎ
madu charabadi nakhoi kaidonungda siroi nakhoigi napa napunadi manadu charaga sikhi adubu aina bijagadaba chinjaksi charabadi nakhoi kaidonungda siroi haina haiki madu jisuna kharani matungda prabhugi chakhangi damak haiba hawi madudi aigi hakchang chadaba amasu aigi I thaktabaduna hingba phangloi haina haiki madudi mang sibadu aigi damakni haina thajarabadi hingani haibani adubu matungda ilakliba miyam aduna lana thajaki aduga makhoi pumnamak loina jisubu thadoktuna hanki adugi matungda jisugi manakta magi sebok tarani thoi adu khakta lehore makhoi duda jisuna mabu thadoktuna chatkhidanaba haina khamjakhide hajakhide aibu thadoktuna nakhoi chakhinu ka haina adubu jisuna haiki nakhoi su aibu thadokningbra nakhoi ju chaninglabadi chakhro hain asumna haiki maduda pitarna kari khumki yengminasi pitarna asumna haiki aikhoina kanada chatkadage ibungodadi lomba naitaba hingbagi wa lei haina haiki mang haiki masini ishorna he apikpa yaw sangu ki gano nakhoida ishorgi lebak tu pibada penjari bani haina hai ishorna karigum matamda achauba singlukta nate aduba singluk macha macha da angakpa achauba thabak sing pangthokpa ikhoina uba phangi aduna singluk haiba sidi mi yamba khak natana mi khajiktang leirasu jisugi damak sengna hingba mi oigadobani jisugi damak sengna hingba mi singlukta darkar taribani jisuna shaitan hani pitar bu chaikhibato mabu prabhuna nungsibibagini mabu warakpani mabu chukthokpibani haina pitarna khanki aikhoibu ithak thongba oja sing amasung singlupi luchingba singna chairabada aikhoigi puningda asumna phawhalae shaitanna aikhoigi puningda condemn feel tawhalle aibu karigi chaidono karigi ikaiba pidono aibu aisu ishorbu thajabani ai achumbani mahakanano karigi aibu asumna haidono khallaga puningda warau hanbagi yekna hanbagi asawbagi wakhal shaitan aikoi puningda pokhalle aduguma matamaduda aikona shaitan bu chaiduna mayokna si aduga ai amasu ipagi marakta changangliba aduga ngangliba nang kanano chatkhro shaitan haiduna tangthokpa ngamnaba aikoi honaminasi aikhoina khangi madudi mama mapa oiba singna macha bu ngangba chaiba amadi phubada karisu khande adubu madumaka chap manana mapangi atoppa mi amana tawrabadi aikoi yaroi khoi yaningde nang kanano chatkhro chalo haina hekta aikoi mi aduda haigani aduna ishorgi nungsibase makhal ani lei madudi ahanbadudi mahangna aigi damak sibibasini anisubadudi mahangna warakpa chaibasini mahangna lakpasini aduga masi loma naidaba hingnabani haibase akhoi khangminasi singlukna ibu warakpa amadi chaibiba matamda ishorbu hena hena thagatsi maramdi masi aigi damak lomba naidana hingbagi lambini haibado khangminasi masi ishorna ibu nungsibiri haibagi khudamni haibadusu khangminasi ishorna aikhoibu waraktrabadi mahaki macha nate adum oktabigi macha oi haibadi lamja macha gum oi hai aigi ishor aduna aina tawningba makhai tawba yarabadi aigi damaktadi ishor leitaba gumbani ai isamak aigi ishor oirabani maramdi ishornadi asengba ishor adunadi phattaba thabakta yabide aina phattaba thabak ama tawbada karigumba pukningda langtaknaba natraga ingthaba leitaba mawang phawraklabadi madu ishorna athingba pibiri haibadu khangsi amasung ishorna pamtabagi thabakni haibadu khangsi madu ichanupa ichanupi nangna tawribadu lalle madudagi pukning honglabu haibagi ishorgi khonjelni haibadu aikoi khangminasi aduna nangna magi damak hingba pamlagadi mahangna uhanba natraga
khanghan ba aran baduda ai lale prabhu haina ishorda haidokpa ngamsi ꯑꯩꯈꯣꯏꯒꯤ ꯋꯥꯍꯩꯅ ꯅꯠꯇ꯭ꯔꯒ ꯄ꯭ꯔꯥꯔꯊꯅꯥ ꯈꯛꯇ ꯅꯠꯇꯅ ꯊꯕꯛꯅ ꯑꯃꯁꯨꯡ ꯄꯨꯟꯁꯤ ꯃꯔꯦꯜꯅ ꯏꯁꯣꯔꯗ ꯊꯋꯥꯏ ꯍꯛꯆꯥꯡꯕꯨ ꯑꯩꯈꯣꯏ ꯀꯠꯊꯣꯛꯄ ꯉꯝꯅꯕ ꯍꯣꯠꯅꯁꯤ ꯃꯍꯥꯛꯀꯤꯗꯃꯛ ꯍꯤꯡꯕ ꯉꯝꯅꯅꯕ ꯍꯣꯠꯅꯁꯤ ꯏꯁꯣꯔꯒꯤ ꯋꯥꯍꯩ ꯌꯥꯝꯅ ꯈꯪꯕ ꯄ꯭ꯔꯥꯔꯊꯅꯥꯁꯨ ꯌꯥꯝꯅ ꯇꯧꯕ ꯑꯗꯨꯕꯨ ꯖꯤꯁꯨꯕꯨ ꯅꯨꯡꯁꯤꯕꯒꯤꯗꯃꯛ ꯁꯥꯈꯤ ꯄꯤꯗꯨꯅ ꯍꯤꯡꯗ꯭ꯔꯕꯗꯤ ꯀꯔꯤꯁꯨ ꯀꯥꯟꯅꯕ ꯂꯩꯇꯦ ꯑꯔꯦꯝꯕꯗ ꯑꯩꯈꯣꯏ ꯊꯥꯖꯕꯒꯨꯝꯕꯅꯤ ꯑꯗꯨꯅ ꯑꯍꯥꯟꯕ ꯀꯣꯔꯤꯟꯊꯤꯌꯗ ꯍꯥꯏꯔꯤ ꯈꯪꯕꯅ ꯆꯥꯎꯊꯣꯛꯍꯜꯂꯤ ꯅꯨꯡꯁꯤꯕꯅ ꯁꯦꯝꯒꯠꯂꯤ ꯍꯥꯏꯅ ꯍꯥꯏꯔꯤꯕꯅꯤ ꯉꯁꯤꯒꯤ ꯈ꯭ꯔꯤꯁꯇꯥꯟ ꯑꯌꯥꯝꯕ ꯑꯩꯈꯣꯏꯒꯤ ꯀꯥꯟꯅꯗꯕ ꯏꯖꯠ ꯉꯥꯛꯅꯅꯕ ꯍꯣꯠꯅꯕꯗ ꯑꯣꯏꯗꯕ ꯉꯥꯡꯂꯤ ꯃꯤꯉꯣꯟꯗ ꯃꯤꯅꯝꯕꯒꯤ ꯅꯝꯊꯥꯛꯀꯤ ꯄꯨꯟꯁꯤꯕꯨ ꯑꯩꯈꯣꯏꯅ ꯁꯣ ꯇꯧꯔꯤ ꯑꯩꯈꯣꯏꯅ ꯈꯜꯂꯤ ꯃꯤꯅ ꯑꯩꯈꯣꯏꯕꯨ ꯏꯀꯥꯏ ꯈꯨꯝꯅꯔꯤ ꯍꯥꯏꯅ ꯑꯗꯨꯕꯨ ꯃꯗꯨꯃꯛꯇꯤ ꯅꯠꯇꯦ ꯃꯗꯨ ꯑꯩꯈꯣꯏꯒꯤ ꯑꯔꯥꯟꯕ ꯋꯥꯈꯜꯅꯤ ꯖꯤꯁꯨꯕꯨ ꯋꯥꯌꯦꯟꯕ ꯃꯇꯝꯗ ꯌꯦꯡꯕꯤꯌꯨ ꯅꯍꯥꯛ ꯏꯁꯣꯔꯒꯤ ꯃꯆꯥꯔ ꯍꯥꯏꯅ ꯍꯪꯕꯗ ꯃꯗꯨ ꯑꯩꯃꯛꯅꯤ ꯍꯥꯏꯅ ꯑꯁꯦꯡꯕꯗꯨ ꯈꯨꯝꯃꯨꯕꯒꯤꯗꯃꯛ ꯖꯤꯁꯨꯕꯨ ꯃꯤꯁꯤꯡ ꯑꯗꯨꯅ ꯃꯃꯥꯏꯗ ꯇꯤꯟ ꯁꯤꯠꯆꯤꯟꯕꯤꯗꯨꯅ ꯅꯣꯛꯅꯕꯤꯈꯤ ꯀꯔꯦꯝꯅꯕꯤꯈꯤ ꯈꯨꯗꯨꯝꯅ ꯃꯃꯥꯏꯗ ꯁꯨꯖꯟꯈꯤ ꯑꯃꯁꯨꯡ ꯈꯨꯄꯥꯛꯅ ꯊꯥꯈꯤ ꯃꯍꯥꯛꯄꯨ ꯀꯔꯦꯝꯅꯗꯨꯅ ꯌꯥꯝꯅ ꯊꯤꯅ ꯇꯧꯕꯤꯈꯤꯕꯅꯤ ꯑꯗꯨꯒ ꯑꯃꯨꯛ ꯄꯤꯂꯥꯠꯇ ꯄꯨꯗꯨꯅ ꯋꯥꯌꯦꯟꯕꯗꯁꯨ ꯄꯤꯂꯥꯠꯅ ꯍꯪꯈꯤ ꯅꯪ ꯅꯤꯡꯊꯧꯔꯥ ꯖꯤꯁꯨꯅ ꯈꯨꯝꯈꯤ ꯑꯆꯨꯝꯕꯒꯤ ꯑꯣꯏꯕ ꯃꯤ ꯈꯨꯗꯤꯡꯅ ꯑꯩꯒꯤ ꯈꯣꯟꯖꯦꯜ ꯇꯥꯏ ꯍꯥꯏꯅ ꯃꯥꯅ ꯑꯁꯨꯝꯅ ꯈꯨꯝꯈꯤꯕꯅꯤ ꯑꯩꯈꯣꯏꯗꯤ ꯀꯌꯥꯗ ꯂꯥꯏꯅ ꯀꯌꯥꯗ ꯀꯣꯝꯅ ꯑꯣꯏꯗꯕ ꯉꯥꯡꯗꯨꯅ ꯍꯤꯡꯂꯤꯕ ꯃꯤꯕꯨ ꯃꯤꯅꯝꯂꯤꯕ ꯑꯩꯒꯤꯗꯃꯛ ꯁꯤꯕꯤꯔꯤꯕ ꯃꯥꯒꯤꯗꯃꯛ ꯍꯤꯡꯕꯒꯤ ꯋꯥꯈꯜꯗꯤ ꯂꯥꯞꯅ ꯊꯝꯈ꯭ꯔꯣ ꯑꯗꯨꯅ ꯐꯣꯡꯗꯣꯛꯄꯤꯕꯗ ꯑꯩꯈꯣꯏꯅ ꯎꯕ ꯃꯤ 194,000 ꯑꯗꯨꯒꯤ ꯃꯔꯝꯗ ꯑꯁꯨꯝꯅ ꯏꯔꯤ ꯃꯗꯨꯗꯤ ꯃꯈꯣꯏꯒꯤ ꯃꯆꯤꯟꯗꯒꯤ ꯃꯤꯅꯝꯕ ꯑꯃꯠꯇ ꯐꯪꯗꯦ ꯍꯥꯏꯅ ꯍꯥꯏꯔꯤ ꯑꯗꯨꯅ ꯄꯣꯜꯅ ꯒꯂꯥꯇꯤꯌꯥꯗ ꯍꯥꯏꯔꯤ ꯖꯤꯁꯨꯒꯤꯗꯃꯛ ꯑꯩꯒꯤ ꯏꯁꯥꯗ ꯑꯇꯪꯕ ꯆꯩꯐꯝꯁꯤꯡ ꯑꯩꯅ ꯄꯨꯖꯔꯤ ꯍꯥꯏꯅ ꯋꯥꯈꯜ ꯈꯟꯊꯃꯤꯟꯅꯁꯤ ꯏꯆꯤꯜ ꯏꯅꯥꯎꯁꯤꯡ ꯑꯩꯈꯣꯏꯒꯤ ꯄꯨꯟꯁꯤ ꯃꯔꯦꯜ ꯑꯗꯣ ꯖꯤꯁꯨꯒꯤꯗꯃꯛ ꯑꯣꯏꯔꯤꯕ꯭ꯔꯥ ꯍꯥꯏꯅ ꯑꯃꯨꯛꯇꯪ ꯃꯨꯟꯅ ꯈꯟꯊꯃꯤꯟꯅꯁꯤ ꯖꯤꯁꯨꯅ ꯁꯤꯕ ꯃꯑꯣꯡ ꯑꯁꯤꯗ ꯏꯪꯂꯤꯁꯇ ꯍꯥꯏꯕ ꯑꯃ ꯂꯩ ꯃꯗꯨꯗꯤ Christ has not only spoken to us by his life but has also spoken by his death ꯃꯁꯤꯗ ꯑꯩꯈꯣꯏꯅ ꯎꯕꯁꯤ ꯑꯩꯈꯣꯏꯕꯨ ꯀꯔꯤꯒꯨꯝꯕ ꯃꯇꯥꯡ ꯑꯃꯗ ꯃꯐꯝ ꯑꯃꯗ ꯅꯠꯇ꯭ꯔꯒ ꯊꯧꯗꯣꯛ ꯑꯃꯗ ꯏꯁꯣꯔꯅ ꯇꯨꯃꯤꯟꯅ ꯂꯩꯅꯕ ꯋꯥ ꯉꯥꯡꯗꯅꯕ ꯅꯪ ꯑꯁꯤꯕꯒꯨꯝ ꯑꯣꯏꯔꯣ ꯍꯥꯏꯅ ꯈꯪꯍꯜꯂꯛꯂꯕꯗꯤ ꯃꯐꯝꯗꯨꯗ ꯑꯩꯈꯣꯏ ꯑꯁꯤꯕꯒꯨꯝ ꯑꯣꯏꯁꯤ ꯃꯔꯝꯗꯤ ꯑꯩꯈꯣꯏꯅ ꯀꯔꯤꯒꯨꯝꯕ ꯃꯇꯥꯡ ꯑꯃꯃꯝꯗ ꯑꯁꯤꯕ ꯑꯣꯏꯕꯁꯤꯅ ꯑꯍꯤꯡꯕꯒꯨꯝ ꯍꯦꯟꯅ ꯋꯥ ꯉꯥꯡꯕ ꯃꯇꯝ ꯂꯩꯔꯤꯕꯅꯤ ꯖꯤꯁꯨꯅ ꯁꯤꯕꯒꯤ ꯃꯔꯝꯗꯤ ꯑꯩꯈꯣꯏꯅ ꯃꯥꯒꯤꯗꯃꯛ ꯍꯤꯡꯅꯅꯕꯅꯤ ꯑꯩꯈꯣꯏꯅ ꯕꯥꯞꯇꯥꯏꯖ ꯂꯧꯕꯗꯨꯗ ꯃꯥꯒꯤ ꯁꯤꯕꯗꯨꯗ ꯕꯥꯞꯇꯥꯏꯖ ꯂꯧꯔꯕꯅꯤ ꯄꯣꯜꯅꯗꯤ ꯒꯂꯥꯇꯤꯌꯥꯗ ꯑꯁꯨꯝꯅ ꯍꯥꯏꯔꯤ ꯑꯩꯅ ꯖꯤꯁꯨꯒ ꯂꯣꯏꯅꯅ ꯀ꯭ꯔꯣꯁꯇ ꯁꯤꯃꯤꯟꯅꯔꯦ ꯍꯥꯏꯅ ꯑꯗꯨꯒ ꯑꯃꯨꯛ ꯑꯅꯤꯁꯨꯕ ꯀꯣꯔꯤꯟꯊꯤꯌꯗꯗꯤ ꯑꯁꯨꯝꯅ ꯍꯥꯏꯔꯤ ꯄꯣꯜꯅ ꯑꯩꯅ ꯅꯨꯃꯤꯠ ꯈꯨꯗꯤꯡꯒꯤ ꯁꯤ ꯍꯥꯏꯅ ꯍꯥꯏꯔꯤꯕꯅꯤ ꯃꯔꯝ ꯑꯁꯤꯅ ꯑꯩꯈꯣꯏꯅ ꯑꯆꯨꯝꯕꯗ ꯍꯤꯡꯁꯤ ꯃꯤꯅꯝꯕꯗ ꯍꯤꯡꯗꯕꯗꯤ ꯑꯩꯈꯣꯏꯕꯨ ꯃꯤꯅꯝꯕꯗꯨꯅ ꯄꯨꯟꯁꯤꯟꯈꯤꯗꯨꯅ ꯑꯩꯈꯣꯏ ꯌꯥꯝꯅ ꯑꯋꯥꯕ ꯄꯨꯟꯁꯤ ꯃꯔꯦꯜ ꯑꯃꯗ ꯂꯥꯛꯄ ꯌꯥꯕꯅꯤ ꯑꯗꯨꯕꯨ ꯑꯆꯨꯝꯕꯗ ꯍꯤꯡꯗꯕꯗꯤ ꯑꯆꯨꯝꯕꯗꯨꯅ ꯇꯝꯍꯟꯒꯅꯤ ꯃꯤꯑꯣꯏꯕꯁꯤ ꯑꯔꯥꯟꯕ ꯑꯃꯒꯤꯗꯃꯛ ꯑꯔꯥꯟꯕ ꯆꯥꯝꯃ ꯉꯥꯡꯕ ꯃꯇꯝ ꯂꯩꯔꯤꯕꯅꯤ ꯑꯩꯈꯣꯏꯅ ꯖꯤꯁꯨꯕꯨ ꯈꯣꯡꯅ ꯅꯦꯠꯄ ꯑꯃꯁꯨꯡ ꯃꯥꯒꯤ ꯏꯕꯨ ꯑꯃꯥꯡꯕꯒꯨꯝ ꯁꯤꯡꯊꯥꯅꯕ ꯊꯧꯖꯥꯟꯒꯤ ꯊꯋꯥꯏꯕꯨ ꯏꯀꯥꯏꯕ ꯄꯤꯕꯁꯤ ꯁꯥꯊꯤꯅ ꯆꯩꯔꯥꯛ ꯐꯪꯕ ꯌꯥꯕꯅꯤ ꯍꯥꯏꯕꯗꯣ ꯅꯤꯡꯁꯤꯡꯃꯤꯟꯅꯁꯤ ꯑꯩꯈꯣꯏ ꯏꯁꯣꯔꯗ ꯍꯧꯖꯤꯛꯃꯛ ꯑꯃꯨꯛ ꯅꯧꯅ ꯄꯨꯛꯅꯤꯡ ꯍꯣꯡꯗꯨꯅ ꯆꯪꯖꯕꯒꯤ ꯃꯇꯝ ꯑꯗꯣ ꯑꯣꯏꯔꯕꯅꯤ ꯍꯥꯏꯕꯗꯨ ꯈꯪꯃꯤꯟꯅꯁꯤ ꯏꯆꯤꯜ ꯏꯅꯥꯎꯁꯤꯡ ꯑꯩꯈꯣꯏꯅ ꯏꯁꯣꯔꯕꯨ ꯐꯥꯒꯤ ꯇꯥꯍꯜꯂꯣꯏꯁꯤ ꯄꯥꯈꯣꯟ ꯆꯠꯄꯁꯤꯡꯒꯤ ꯊꯕꯛꯇ ꯏꯁꯇꯤꯐꯥꯟꯅ ꯑꯁꯨꯝꯅ ꯍꯥꯏꯕ ꯂꯩ ꯍꯦ ꯉꯛ ꯀꯟꯕ ꯑꯃꯁꯨꯡ ꯊꯃꯣꯏꯒ ꯅꯥꯀꯣꯡꯒꯅ ꯎꯟ ꯀꯛꯇꯕ ꯁꯥ ꯅꯈꯣꯏꯅ ꯃꯇꯝ ꯂꯩꯕ ꯈꯤꯕꯤꯛꯇ ꯊꯋꯥꯏ ꯑꯁꯦꯡꯕꯕꯨ ꯌꯦꯛꯅꯩ ꯍꯥꯏꯔꯤ ꯑꯩꯈꯣꯏꯅ ꯀꯅꯥꯒꯤꯗꯃꯛ
hinglibano kanagi matik mangal phongdoklibano haibado khanthaminasi jisunadi mina aikhoibu thagatlabadi awabani haina hairi adu aigi mingi damak ot nairabadi yaifabani haina hairibani Paul nasu anisubati timothyda hairi Prabhuda Ishwar ningduna paningba singna ot naiba khangani haina hairibani ngasi singlumna ot naiba nangdabagi maramdi aikhoina dharma chenbada hingdabagi singlupna jisugi mong matau lawraklabadi ot naiba se soidana nanggadobani mahana sibado aina magi damak hingnanabani magi damak hingba pamlabadi mahakna lakpa amadi warakpibado haraune yajasi Prabhu ne hek warakpa khudingda haraubaga loinana hoi Prabhu ai isana yaje ai lali haidokpa ngamsi idal haidok chaduna ishorna aibu nungsibibagi damak mahakpu thagatsi ngasi prithibhi asida mioiba jatina nangliba awaba corona gi laina laichatse ishorna aikhoibu lakpani warakpibani Ishwar ki nungsiba sigi mapan na ngasi Kristan singna Ishwar da naksin bagi khudongchaba phangjari masi dhamak Ishwar bu hena thagat nasi ichilinau sing Jeremiah da sumna hairi pukning gi khonjel bu Ishwar gi khonjel ni hena haibado madugumna di aikoi oiraroisi tengtharonda Ishwargi wahina hairi ngasidi he Jerusalem nangi oriba phibam sigi maramdi nangi wa takthokpa maichau singaduna nangi papto phongtok piramdabagi ni han hairi bani miyoibana Ishwar bu khangkhraba matungda amuk hanna pap tawrabadi papki iratpot amuk leitare maramasina pungning hongduna Jisugi damak aikoi hingdasi English ki wahida don't feed the flesh but kill the flesh side Hakchangna pap tawduna nuainanaba hoi tawraroisi Hakchangna awaba khambaduna papu mai thiba pigadabani haibase khangminasi aduna Prabhugi wahida aibu nungsiba midubu aina ikai khumnaba utpi haibase ningsingminarasi maramasina aikhoina Jisugi mingda achumbada hingba ngamnanaba hotnarasi mina yabiba thagatpibadagidi Ishwargi yabiba amasung thagatpibadu hena pamsi maram maduna aikhoigi damak awaba ikaiba kaya khanglaga cross mathakta sibi khiba Prabhu Jisugi damak aikhoi hingminarasi Ishwarna khoi mayambu bor pinabiba oisanu amen